ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ ꯑꯃꯗꯤ Indian People Theatre Association Manipur ꯆꯦꯞꯇꯔꯅ ꯁꯤꯟꯗꯨꯅ ꯏꯪ 1980ꯒꯤ ꯃꯇꯝꯗ ꯁꯨꯃꯥꯡ ꯂꯤꯂꯥꯕꯨ ꯑꯋꯥꯡꯕ ꯊꯥꯛꯇ ꯄꯨꯈꯠꯇꯨꯅ ꯆꯥꯎꯈꯠꯅꯕ ꯍꯣꯠꯅꯔꯛꯈꯤꯕ ꯑꯃꯗꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯑꯦꯀꯥꯗꯦꯃꯤꯛ ꯁꯕ ꯀꯃꯤꯇꯤꯒꯤ ꯆꯦꯌꯔꯃꯦꯟ ꯑꯣꯏꯗꯨꯅ ꯁꯨꯃꯥꯡ ꯂꯤꯂꯥꯕꯨ ꯆꯥꯎꯈꯠꯅꯕ ꯍꯣꯠꯅꯕꯗ ꯑꯆꯧꯕ ꯊꯧꯗꯥꯡ ꯂꯧꯔꯝꯕ ꯁꯛꯅꯥꯏꯔꯕ ꯅꯕ ꯋꯥꯔꯦꯞꯄ ꯄꯗꯃ ꯁ꯭ꯔꯤꯅ ꯏꯈꯪ ꯈꯪꯍꯧꯗꯅ ꯂꯩꯈꯤꯗꯕꯗ ꯁ꯭ꯇꯦꯠꯀꯤ ꯊꯥꯛꯇ ꯁ꯭ꯔଦ୍ꯙꯥꯟꯖꯂꯤ ꯀꯠꯇꯨꯅ ꯑꯋꯥꯕ ꯐꯣꯡꯗꯣꯛꯄꯒꯤ ꯊꯧꯔꯝ ꯄꯥꯡꯊꯣꯛꯈ꯭ꯔꯦ꯫ ꯂꯩꯈꯤꯗ꯭ꯔꯕꯒꯤ ꯁꯪꯒꯥꯏ ꯍꯧꯕꯝ ꯃꯔꯛ ꯊꯤꯉꯦꯜ ꯉꯥꯉꯣꯝ ꯂꯩꯀꯥꯏꯗ ꯂꯩꯕ ꯌꯨꯝꯗ ꯄꯥꯡꯊꯣꯛꯈꯤꯕ ꯑꯋꯥꯕ ꯐꯣꯡꯗꯣꯛꯄꯒꯤ ꯊꯧꯔꯝ ꯑꯗꯨꯗ ꯁꯨꯃꯥꯡ ꯂꯤꯂꯥ ꯀꯥꯎꯟꯁꯤꯜꯒꯤ ꯆꯤꯐ ꯑꯦꯗꯚꯥꯏꯖꯔ ꯗꯣꯛꯇꯔ ꯑꯦꯝ ꯅꯔꯥ, ꯁꯨꯃꯥꯡ ꯂꯤꯂꯥ ꯀꯥꯎꯟꯁꯤꯜꯒꯤ ꯄ꯭ꯔꯁꯤꯗꯦꯟꯠ ꯑꯦꯝ ꯄꯨꯔꯅꯤꯃꯥꯁꯤ ꯂꯩꯃ, ꯄꯤ.ꯑꯩꯆ. ꯒꯨꯅꯆꯟꯗ꯭ꯔ ꯁꯔꯃ, ꯂꯥꯏꯐ ꯇꯥꯏꯝ ꯄ꯭ꯔꯁꯤꯗꯦꯟꯠ ꯁꯨꯃꯥꯡ ꯂꯤꯂꯥ ꯀꯥꯎꯟꯁꯤꯜ ꯑꯃꯗꯤ ꯊꯤꯌꯦꯇꯔ ꯗꯤꯔꯦꯛꯇꯔ ꯑꯦꯜ ꯕ꯭ꯔꯖꯃꯣꯍꯟꯅ ꯃꯤꯊꯨꯡꯂꯦꯟ ꯑꯣꯏꯗꯨꯅ ꯁꯨꯃꯥꯡ ꯂꯤꯂꯥꯕꯨ ꯅꯨꯡꯁꯤꯕꯤꯕ ꯑꯥꯔꯇꯤꯁꯁꯤꯡ, ꯃꯦꯝꯕꯔꯁꯤꯡꯁꯨ ꯁꯔꯨꯛ ꯌꯥꯈꯤ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯂꯥꯏꯐ ꯇꯥꯏꯝ ꯁꯦꯀ꯭ꯔꯦꯇꯔꯤ ꯁꯣꯒ꯭ꯔꯥꯛꯄꯝ ꯍꯦꯃꯟꯇꯅ ꯊꯧꯔꯝꯗꯨꯒꯤ ꯇꯔꯥꯝꯅ ꯑꯣꯛꯄꯒꯤ ꯋꯥꯔꯣꯜ ꯊꯝꯈꯤꯕꯒ ꯂꯣꯏꯅꯅ ꯋꯥꯔꯦꯞꯄ ꯅꯕꯅ ꯉꯜꯂꯤꯉꯩ ꯃꯇꯝꯗꯒꯤ ꯁꯨꯃꯥꯡ ꯂꯤꯂꯥꯒꯤꯗꯃꯛ ꯀꯠꯊꯣꯛꯄꯤꯔꯛꯈꯤꯕ ꯀꯌꯥꯕꯨ ꯁꯤꯡꯊꯥꯈꯤ꯫ ꯃꯍꯥꯛꯅ ꯂꯤꯂꯥꯒꯤꯗꯃꯛ ꯇꯧꯔꯝꯕ ꯊꯕꯛ ꯊꯧꯔꯝꯁꯤꯡ ꯏꯀꯥꯏ ꯈꯨꯝꯅꯕ ꯎꯠꯄ ꯑꯣꯏꯅ ꯏꯪ 2014ꯗ ꯁꯨꯃꯥꯡ ꯂꯤꯂꯥ ꯀꯥꯎꯟꯁꯤꯜꯅ ꯂꯥꯏꯐ ꯇꯥꯏꯝ ꯑꯦꯆꯤꯚꯃꯦꯟꯠ ꯑꯦꯋꯥꯔꯗ ꯄꯤꯈꯤ꯫ ꯃꯍꯥꯛꯅ ꯁꯨꯃꯥꯡ ꯂꯤꯂꯥ 60 ꯍꯦꯟꯅ ꯗꯤꯔꯦꯛꯁꯟ ꯄꯤꯔꯝꯕꯇ ꯅꯠꯇꯅ ꯕꯦꯁ꯭ꯠ ꯗꯤꯔꯦꯛꯁꯟ ꯑꯦꯋꯥꯔꯗꯁꯤꯡꯁꯨ ꯐꯪꯈꯤ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒ ꯊꯤꯌꯦꯇꯔ ꯃꯤꯔꯔꯒ ꯑꯣꯖꯥ ꯑꯁꯤꯒ ꯂꯣꯏꯅꯅ ꯆꯍꯤ 28 ꯑꯩꯈꯣꯏ ꯑꯃ ꯁꯨꯃꯥꯡ ꯂꯤꯂꯥ ꯁꯪꯂꯦꯟꯗ ꯂꯩꯇ꯭ꯔꯤꯉꯩꯗꯩ ꯃꯇꯝꯗꯒꯤ ꯑꯣꯖꯥꯒꯤ ꯊꯤꯌꯦꯇꯔ ꯃꯤꯔꯔ ꯑꯁꯤꯗ ꯑꯩꯈꯣꯏ ꯋꯥꯛꯁꯣꯞ ꯆꯍꯤ ꯑꯃꯗ ꯊꯥ ꯑꯃꯗꯤ ꯇ꯭ꯔꯦꯅꯤꯡ ꯇꯧꯗꯨꯅ ꯁꯨꯃꯥꯡ ꯂꯤꯂꯥꯒꯤ ꯅꯨꯄꯤ ꯁꯥꯕ, ꯅꯨꯄꯥ ꯁꯥꯕ, ꯑꯗꯨ ꯃ꯭ꯌꯨꯖꯤꯛꯁꯤꯌꯥꯟ ꯃꯔꯤ ꯂꯩꯅꯕ ꯀꯌꯥ ꯄꯨꯊꯣꯛꯇꯨꯅ ꯑꯣꯖꯥꯅ ꯑꯆꯧꯕ ꯊꯧꯗꯥꯡ ꯂꯧꯔꯝꯕꯁꯦ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯑꯩꯈꯣꯏꯒꯤ ꯊꯃꯣꯏꯗ, ꯑꯩꯈꯣꯏꯒꯤ ꯊꯃꯣꯏꯒꯤ ꯀꯣꯔꯕꯥꯛꯇ ꯀꯥꯎꯕ ꯉꯝꯗꯗꯨꯅ ꯊꯃꯣꯏ ꯁꯦꯡꯅ ꯑꯣꯖꯥꯒꯤ ꯌꯨꯝꯗ ꯁ꯭ꯔꯙꯥꯟꯖꯂꯤ ꯀꯠꯆꯕꯒꯤ, ꯑꯋꯥꯕꯒꯤ ꯐꯣꯡꯗꯣꯛꯆꯕꯒꯤ ꯊꯧꯔꯝ꯫ ꯊꯧꯔꯝ ꯑꯁꯤꯗ ꯁꯨꯃꯥꯡ ꯂꯤꯂꯥ ꯀꯥꯎꯟꯁꯤꯜꯒꯤ ꯖꯦꯅꯦꯔꯦꯜ ꯁꯦꯀ꯭ꯔꯦꯇꯔꯤ ꯌꯨꯝꯅꯥꯝ ꯅꯤꯂꯆꯟꯗ꯭ꯔꯅ ꯍꯥꯏꯈꯤꯕꯗ, ꯁꯨꯃꯥꯡ ꯂꯤꯂꯥꯒꯤꯗꯃꯛ ꯀꯠꯊꯣꯛꯄꯤꯔꯝꯕꯁꯤꯡꯅ ꯂꯩꯈꯤꯗ꯭ꯔꯕ ꯃꯇꯝꯗ ꯁ꯭ꯇꯦꯠꯀꯤ ꯊꯥꯛꯇ ꯏꯀꯥꯏ ꯈꯨꯝꯅꯕ ꯎꯠꯄ ꯍꯥꯏꯕꯁꯤ ꯁꯨꯃꯥꯡ ꯂꯤꯂꯥꯒꯤ ꯀꯟꯅꯕ ꯏꯍꯧ ꯁꯥꯒꯠꯄ ꯀꯥꯎꯟꯁꯤꯜ ꯑꯁꯤꯒꯤ ꯀꯦꯂꯦꯟꯗꯔ ꯊꯧꯔꯝ ꯑꯃꯅꯤ꯫ ꯂꯣꯏꯅꯅ ꯈꯨꯟꯅꯥꯏ ꯑꯁꯤꯗ ꯀꯟꯅꯕ ꯊꯧꯗꯥꯡꯁꯤꯡꯒꯤ ꯃꯅꯨꯡꯗ ꯂꯤꯂꯥ ꯀꯟꯅꯕ ꯏꯍꯧ ꯑꯁꯤꯁꯨ ꯑꯃꯅꯤ ꯍꯥꯏꯕꯗ ꯍꯥꯏꯃꯟꯕ ꯊꯣꯛꯂꯣꯏ ꯍꯥꯏꯈꯤ꯫ ꯃꯍꯥꯛꯅ ꯂꯩꯈꯤꯗꯕꯗ ꯁꯨꯃꯥꯡ ꯂꯤꯂꯥꯒꯤ ꯐꯝꯄꯥꯛꯇ ꯑꯆꯧꯕ ꯑꯍꯣꯕ ꯑꯃ ꯂꯩꯍꯧꯔꯒꯅꯤ ꯍꯥꯏꯈꯤꯕꯒ ꯂꯣꯏꯅꯅ ꯂꯩꯍꯧꯔꯤꯕ ꯏꯃꯨꯡ ꯃꯅꯨꯡꯒꯤ ꯑꯋꯥꯕꯗꯁꯨ ꯁꯨꯃꯥꯡ ꯂꯤꯂꯥ ꯀꯥꯎꯟꯁꯤꯜꯅ ꯁꯔꯨꯛ ꯌꯥꯔꯤ ꯍꯥꯏꯈꯤ꯫